ꯑꯩꯈꯣꯏꯒꯤ ꯍꯩꯔꯣꯛꯀꯤ ꯀꯩꯅꯣꯁꯨ, ꯔꯥꯙꯦꯁ꯭ꯌꯥꯃꯗꯨꯁꯨ ꯉꯥꯏꯔꯦ꯫ ꯂꯥꯟꯁꯦ ꯍꯦꯛ ꯍꯧꯕꯗꯩ ꯃꯥ ꯀꯔꯝ ꯀꯥꯟꯗ ꯊꯣꯛꯂꯛꯈ꯭ꯔꯒꯦꯕ? ꯀꯔꯤꯅꯣꯕ ꯅꯣꯏꯅ ꯄꯥꯝꯃꯤꯁꯦ? ꯅꯣꯏ ꯅꯣꯏꯒꯤ ꯀꯥꯟꯅꯔꯝꯗꯥꯏꯗ ꯑꯣꯏꯗꯤ ꯅꯣꯏ ꯕꯖꯦꯠ ꯐꯟꯒꯤ ꯑꯣꯏꯇꯥꯔꯗꯤ ꯑꯦꯁꯦꯝꯕ꯭ꯂꯤꯗ ꯐꯝꯕ ꯂꯥꯛꯏꯅꯦ꯫ ꯅꯣꯏꯅ ꯇꯧꯔꯤꯁꯦ ꯀꯔꯤꯅꯣꯕ? ꯅꯣꯏ ꯃꯅꯨꯡꯗ ꯁꯥꯟꯅꯩꯗꯣ ꯑꯩꯈꯣꯏꯗꯤ ꯇꯥꯔꯕꯅꯤ, ꯂꯣꯏ ꯍꯥꯏꯔꯛꯑꯅꯤ ꯍꯧꯖꯤꯛꯇꯤ꯫ ꯅꯣꯏ ꯃꯁꯦꯟ ꯁꯤꯒꯤ ꯃꯇꯝ ꯂꯥꯕ? ꯑꯝꯇ ꯈꯟꯕꯤꯌꯣꯕ꯫ ꯀꯔꯤꯅꯣꯕ ꯅꯣꯏꯅ ꯄꯥꯝꯃꯤꯕ ꯄꯣꯠꯁꯦ? ꯍꯧꯖꯤꯛ ꯂꯩꯕꯥꯛꯇꯣ ꯀꯜꯂꯀꯥꯟꯗ ꯅꯪꯒꯤ ꯆꯧꯀ꯭ꯔꯤꯗꯣ ꯐꯪꯗꯣꯏꯅꯦ꯫ ꯍꯧꯖꯤꯛꯇꯤ ꯀꯣꯛ ꯆꯨꯡꯁꯟꯅꯕ ꯗꯔꯀꯥꯔ ꯇꯥꯏꯌꯦ꯫ ꯑꯣꯅꯦꯁ ꯃꯁꯦꯟꯗ ꯂꯥꯜꯂꯦꯗꯅ ꯅꯣꯏ ꯃꯌꯥꯝꯅ ꯂꯥꯜꯂꯦ ꯍꯥꯏꯕ ꯉꯝꯕꯒꯤ ꯁꯛꯇꯤ ꯑꯃ ꯂꯩꯐꯝ ꯊꯣꯛꯑꯦ꯫ ꯑꯩꯈꯣꯏꯗꯤ ꯍꯥꯏꯔꯤꯁꯤꯅꯤ, ꯉꯁꯤ ꯍꯣꯝ ꯄꯥꯏꯕꯤꯔꯤꯕ ꯆꯤꯐ ꯃꯤꯅꯤꯁꯇꯔ ꯑꯣꯏꯔꯤꯕ ꯑꯣꯅꯔꯦꯕꯜ CM, ꯅꯪꯅ ꯀꯔꯤꯅꯣ ꯇꯧꯕꯤꯔꯤꯁꯦ ꯍꯪꯉꯤꯁꯤꯅꯤ꯫ ꯁꯤꯒꯤ ꯄꯋꯥꯔ ꯅꯣꯏ ꯀꯩꯒꯤ ꯂꯩꯐꯝ ꯊꯣꯛꯇꯦ? ꯅꯣꯏ ꯉꯁꯤ ꯕꯖꯦꯠ ꯐꯪꯉꯦꯅ ꯑꯗꯨꯗ ꯁꯨꯝ ꯈꯜ ꯂꯩꯔꯒꯗꯤ ꯍꯌꯦꯡ ꯑꯩꯈꯣꯏꯒꯤ ꯁꯦꯄꯔꯦꯠꯁꯤ ꯄꯤꯔꯀꯥꯟꯗ ꯀꯔꯝꯕ ꯃꯇꯝꯗ ꯄꯤꯈꯤ? ꯄꯥꯏꯔꯤꯕꯁꯤꯒꯤ ꯔꯨꯂꯤꯡ ꯁꯔꯀꯥꯔꯗ ꯂꯩꯔꯤꯕ ꯍꯣꯡꯕ ꯆꯥꯎꯕ ꯁꯤ ꯃꯌꯥꯝꯁꯤꯅ ꯄꯤꯔꯝꯕꯅꯦ ꯍꯥꯏꯕ ꯃꯇꯝꯗ ꯅꯣꯏꯒꯤ ꯏꯖꯠ ꯀꯔꯤ ꯂꯩꯗꯣꯔꯤꯒꯦ? ꯂꯩꯕꯥꯛꯁꯦ ꯊꯨꯒꯥꯏꯅꯕꯅꯦꯅ ꯅꯣꯏꯗ ꯊꯥꯒꯠꯈꯤꯕ ꯅꯠꯇ꯭ꯔꯕ? ꯂꯩꯕꯥꯛꯁꯦ ꯀꯟꯅꯕꯅꯦ ꯊꯥꯒꯠꯈꯤꯕ ꯅꯠꯇ꯭ꯔꯣ? ꯂꯩꯕꯥꯛꯁꯦ ꯔꯛꯁꯥ ꯇꯧꯅꯕꯅꯦ ꯊꯥꯒꯠꯈꯤꯕ ꯅꯠꯇ꯭ꯔꯣ? ꯑꯗꯨꯒ ꯅꯣꯏ ꯃꯁꯦꯟ ꯐ꯭ꯔꯦꯛꯁꯟ ꯇꯥꯅꯩꯗꯣ ꯀꯩꯒꯤꯅꯣ?